ꯑꯁꯤꯒꯤ ꯁꯨꯠꯁꯦ ꯈ꯭ꯋꯥꯏ ꯃꯀꯣꯛꯀꯤ꯫ ꯑꯩꯈꯣꯏ ꯍꯥꯟꯅ ꯁ꯭ꯇꯦꯁꯟ ꯇꯧꯔ ꯂꯩꯒꯗꯧꯅꯦ꯫ ꯍꯥꯟꯅ ꯁꯤ ꯀꯥꯈꯠꯂꯒ ꯂꯥꯛꯇ꯭ꯔꯤꯉꯩ ꯁ꯭ꯇꯦꯁꯟ ꯇꯧꯔ ꯂꯩꯒꯗꯧꯅꯦ꯫ ꯀꯦꯃꯦꯔꯥ ꯄꯥꯏꯕꯗ ꯂꯩ꯫ ꯇꯣꯉꯥꯟ ꯇꯣꯉꯥꯟꯕ ꯃꯥꯏꯀꯩꯁꯨ ꯂꯩꯔꯤ꯫ ꯐꯥꯔꯁ ꯑꯣꯐ ꯑꯣꯜ, ꯑꯍꯥꯟꯕꯃꯛꯇꯗ ꯑꯩꯒꯤ ꯄ꯭ꯔꯦꯁꯀꯤ ꯏꯆꯤꯜ ꯏꯅꯥꯎ, ꯃꯔꯨꯑꯣꯏꯅ ꯑꯩꯈꯣꯏ ꯂꯝꯗꯝꯁꯤꯒꯤ ꯑꯃꯁꯨꯡ ꯃꯄꯥꯟꯗꯒꯤ ꯂꯥꯛꯄ ꯄ꯭ꯔꯦꯁꯀꯤ ꯏꯆꯤꯜ ꯏꯅꯥꯎꯁꯤꯡꯕꯨ ꯑꯩꯅ ꯈꯨꯔꯨꯝꯖꯔꯤ꯫ ꯄꯨꯟꯁꯤꯗ ꯚꯣꯠ ꯂꯦꯞꯀꯦ ꯈꯜꯂꯛꯇꯕ ꯅꯨꯄꯥ ꯑꯃ ꯉꯁꯤ ꯚꯣꯠ ꯀꯥꯔꯦꯅ ꯁꯥꯔꯇꯤꯐꯤꯀꯦꯠ ꯂꯧ ꯂꯥꯛꯏꯅꯤ ꯁꯤꯗꯩꯁꯤꯗ꯫ ꯀꯩꯁꯨ ꯂꯩꯇꯕ ꯑꯣꯖꯥ ꯃꯆꯥ ꯑꯃꯅ ꯃꯅꯤꯄꯨꯔꯗ ꯑꯩꯉꯣꯟꯗ, ꯑꯩꯗꯤ ꯈꯪꯗ꯭ꯔꯤ, ꯍꯧꯖꯤꯛ ꯐꯥꯎꯗꯤ ꯑꯩ ꯆꯦꯛ ꯇꯧꯗ꯭ꯔꯤꯀꯣ꯫ ꯑꯗꯨ ꯃꯌꯥꯝꯅ ꯃꯅꯤꯄꯨꯔꯒꯤ ꯍꯤꯁꯇ꯭ꯔꯤꯗ ꯑꯃꯨꯛꯇ ꯊꯣꯛꯈꯤꯗ꯭ꯔꯤꯕ ꯃꯦꯟꯗꯦꯠꯅꯤ ꯍꯥꯏ꯫ ꯄꯥꯔꯂꯥꯃꯦꯟꯇꯔꯤ ꯏꯂꯦꯛꯁꯟꯗ ꯁꯨꯃꯥꯏꯅ ꯃꯦꯟꯗꯦꯠ ꯑꯝꯇ ꯐꯪꯈꯤꯗꯦ ꯍꯥꯏ꯫ ꯆꯠꯈ꯭ꯔꯣ, ꯆꯠꯈ꯭ꯔꯣ, ꯅꯣꯏ ꯂꯥꯡꯅ ꯆꯠꯈ꯭ꯔꯣ, ꯆꯠꯂꯣ꯫ ꯑꯗꯨꯅ ꯃꯁꯤꯅ ꯇꯥꯛꯄꯗꯤ ꯀꯔꯤ ꯇꯥꯛꯀꯦꯗ, ꯑꯩꯅ ꯍꯦꯛ ꯚꯣꯠ ꯀꯦꯝꯄꯦꯟ ꯇꯧꯔꯤꯉꯩ ꯃꯇꯝꯗꯁꯨ ꯑꯩꯅ ꯍꯥꯏꯖꯈꯤꯕꯗꯣ, ꯚꯣꯠ ꯂꯦꯞꯄ ꯍꯥꯏꯁꯦ ꯑꯩꯅ ꯂꯦꯞꯄ ꯅꯠꯇꯦ, ꯑꯩꯈꯣꯏ ꯀꯥꯡꯕꯨ ꯑꯃꯅ ꯂꯦꯞꯄꯅꯤ, ꯃꯃꯤꯡ ꯃꯦꯟꯐꯝꯗꯣ ꯂꯩꯇꯕꯒꯤ ꯃꯤ ꯑꯃꯈꯛꯀꯤ ꯃꯃꯤꯡ ꯊꯥꯕꯅꯤ꯫ ꯑꯗꯒꯤ ꯃꯌꯥꯝꯁꯨ ꯇꯥꯕꯤꯔꯝꯒꯅꯤꯀꯣ, ꯑꯩꯅ ꯏꯂꯦꯛꯁꯟꯗ ꯑꯩꯅ ꯍꯥꯏꯖꯟꯅꯕ ꯅꯠꯇꯦ, ꯑꯁꯦꯡꯕꯅꯦꯕ ꯑꯗꯨ ꯍꯧꯖꯤꯛ ꯊꯣꯛꯂꯛꯏꯁꯤꯅꯦꯕ꯫ ꯃꯌꯥꯝꯅꯗꯤ ꯑꯩꯈꯣꯏꯁꯦ ꯁꯣꯁꯦꯜ ꯁꯥꯏꯟꯁ ꯁꯥꯇ꯭ꯔꯁꯤꯡꯒꯤ ꯃꯥꯏꯕꯤꯗꯧꯅ ꯂꯧꯕ ꯄꯣꯠꯁꯦ ꯀꯔꯤꯅꯣ ꯍꯥꯏꯕ ꯑꯃ, ꯀꯔꯤ ꯊꯣꯛꯂꯛꯀꯅꯤꯅ ꯎꯕꯗꯣ, ꯑꯗꯨꯒꯤ ꯃꯤꯌꯥꯝꯒꯤ ꯏꯍꯨꯜ ꯑꯃ ꯂꯥꯛꯑꯦ ꯍꯥꯏꯕꯁꯦ ꯑꯩꯅ ꯚꯣꯠ ꯊꯥꯗꯕ ꯅꯨꯃꯤꯠꯇꯁꯨ ꯍꯥꯏ, ꯚꯣꯠ ꯊꯥꯗꯕꯒꯤ ꯃꯃꯥꯡꯗꯁꯨ ꯍꯥꯏꯌꯦꯕ ꯑꯩꯅꯀꯣ꯫ ꯏꯊꯛ ꯏꯄꯣꯝ ꯑꯃ ꯂꯥꯛꯄꯗ ꯃꯌꯥꯝꯅ ꯕꯤꯃꯣꯜ ꯒꯥꯏꯅ ꯎꯔꯤꯗꯨꯗꯤ, ꯏꯄꯣꯝꯗꯨꯗꯒꯤ ꯁꯨꯃꯥꯏꯅ ꯃꯔꯤꯛ ꯑꯃ ꯉꯥꯏꯍꯥꯛ ꯇꯣꯡꯈꯥꯏ ꯇꯥꯔꯒ ꯑꯩ ꯏꯄꯣꯝꯗꯨꯗꯤ ꯎꯗꯦꯗꯅ, ꯃꯔꯤꯛ ꯑꯃꯗ ꯇꯣꯉꯥꯟꯅꯒ ꯊꯣꯛꯂꯛꯄ ꯃꯌꯥꯝ ꯑꯍꯨꯝ ꯃꯔꯤ ꯊꯣꯛꯂꯛꯄꯗꯨꯒꯤ ꯃꯤꯁꯤꯡꯗꯨꯅꯦꯕ ꯑꯩꯈꯣꯏꯅ ꯀꯦꯟꯗꯤꯗꯦꯠꯅꯤ ꯀꯥꯏꯅ ꯎꯔꯤꯕ, ꯑꯗꯒꯤ ꯑꯩꯈꯣꯏꯒꯤ ꯆꯤꯟ ꯇꯣꯡꯕ, ꯑꯉꯝ ꯑꯊꯧ ꯀꯥꯏꯅ ꯎꯔꯤꯁꯦ꯫ ꯑꯁꯨꯃꯥꯏꯅ ꯕꯤꯃꯣꯜ ꯑꯁꯦ ꯃꯔꯤꯛ ꯑꯃ ꯆꯣꯡꯊꯣꯔꯛꯄ ꯌꯥꯅꯤ, ꯃꯤꯌꯥꯝꯒꯤ ꯂꯥꯛꯏꯕ ꯏꯍꯧꯗꯨꯒꯤ ꯁꯔꯨꯛꯅꯦ ꯍꯥꯏꯁꯦ ꯑꯩ ꯍꯥꯟꯅꯁꯨ ꯍꯥꯏꯖꯈꯤꯕꯗꯨꯅꯤ꯫ ꯑꯗꯨ ꯍꯧꯖꯤꯛ ꯑꯩꯈꯣꯏꯒꯤ ꯃꯥꯡꯗ ꯇꯥꯔꯗꯅ ꯂꯩꯔꯦꯕ꯫ ꯁꯤ ꯃꯤꯌꯥꯝꯒꯤ ꯃꯦꯟꯗꯦꯠꯅꯤ ꯀꯥꯔꯤꯁꯦ, ꯑꯩ ꯅꯠꯇꯦꯕꯁꯦ꯫ ꯃꯅꯤꯄꯨꯔꯒꯤ ꯑꯆꯨꯝꯕ ꯄꯥꯝꯕ, ꯑꯅꯧꯕ ꯔꯥꯖꯅꯤꯇꯤ ꯃꯈꯜ, ꯁꯦꯟꯅ ꯇꯧꯗꯕ, ꯑꯗꯒꯤ ꯅꯝꯐꯨ ꯁꯥꯁꯨ ꯇꯧꯗꯕ, ꯋꯥꯉꯥꯡ ꯁꯉꯥꯡ ꯂꯨꯗꯕ, ꯊꯛꯁꯤ ꯈꯥꯁꯤ ꯌꯥꯎꯗꯕ, ꯃꯅꯤꯄꯨꯔꯗ ꯇꯧꯔꯛꯏꯕ ꯃꯌꯥꯝꯁꯤꯕꯨ ꯌꯥꯅꯤꯡꯗꯕ, ꯄꯦꯟꯗꯕ ꯃꯌꯥꯝ, ꯃꯃꯥ ꯂꯩꯕꯥꯛꯄꯨ ꯅꯨꯡꯁꯤꯖꯕ, ꯑꯁꯨꯛ ꯀꯨꯏꯅ ꯂꯩꯔꯛꯄ ꯆꯍꯤ ꯆꯥ ꯀꯌꯥ ꯍꯤꯡꯉꯛꯄ ꯂꯩꯄꯥꯛꯁꯤꯕꯨ ꯊꯑꯣꯏ ꯎꯁꯤꯠꯇꯕꯗ ꯑꯗꯨꯝ ꯐꯨꯅꯍꯟꯗꯅ, ꯍꯥꯠꯇꯣꯛꯅꯍꯟꯗꯅ ꯑꯗꯨꯝ ꯊꯝꯃꯒ ꯆꯍꯤ ꯑꯃꯒꯤ ꯇꯥꯏꯞꯇ ꯇꯧꯔꯛꯄꯒꯤ ꯄꯦꯟꯗꯕ, ꯅꯨꯡꯉꯥꯏꯇꯕ ꯃꯌꯥꯝꯗꯣ, ꯃꯗꯨꯒꯤ ꯈꯣꯟꯖꯦꯜꯅꯦ ꯑꯩꯈꯣꯏꯅ ꯇꯥꯔꯤꯁꯦ꯫ This is the voice of those people who love their motherland and who resented very deeply the kind of things that we have gone through in the last one year, the kind of suffering, the kind of tragedy, and, you know, people are letting it go on for a year. I've said before this also that when communal riots or this violence happens, barely it takes a few hours to a few days, maximum a few weeks, to bring everything under control. ꯑꯩꯈꯣꯏꯗꯅ for last one year, in our case, ꯆꯠꯍꯟꯗꯅ ꯆꯍꯤ ꯆꯨꯞꯄ ꯑꯃ ꯇꯧꯔꯛꯏꯁꯦ ꯊꯑꯣꯏꯗꯕ ꯀꯧꯋꯦꯕ, ꯄ꯭ꯂꯁ ꯎꯁꯤꯠꯇꯕ꯫ ꯑꯗꯨꯅ ꯆꯍꯤ ꯂꯤꯁꯤꯡ ꯆꯥ ꯀꯌꯥ ꯂꯩꯔꯛꯑꯕ ꯏꯔꯝꯗꯝꯒꯤ ꯃꯤꯌꯥꯝ ꯑꯃꯁꯨꯡ ꯏꯔꯝꯗꯝ ꯑꯁꯤꯕꯨ ꯎꯁꯤꯠ ꯊꯑꯣꯏꯗꯕꯗꯣ ꯇꯧꯔꯛꯀꯅꯨ ꯍꯥꯏꯗꯅ ꯃꯤꯌꯥꯝꯅ ꯊꯣꯛꯂꯛꯈꯤꯕ ꯈꯣꯟꯖꯦꯜꯗꯨꯅꯤ ꯃꯌꯥꯝꯅ ꯚꯣꯠꯀꯤ ꯔꯤꯖꯜ ꯑꯣꯏꯅ ꯎꯕꯤꯒꯅꯣꯕꯁꯦ꯫ This is my first appeal to my people, that let's understand, I am no one. ꯄꯤꯛꯈ꯭ꯔꯕ ꯃꯤ ꯃꯆꯥ ꯑꯃꯅꯤ, ꯑꯣꯖꯥ ꯃꯆꯥ ꯑꯃꯅꯤ, ꯊꯕꯛ ꯇꯧꯔꯒ ꯏꯁꯥꯒꯤ ꯖꯤꯕꯤꯀꯥ, ꯑꯩꯅ ꯄꯥꯝꯖꯕ ꯄ꯭ꯔꯣꯐꯦꯁꯟꯗꯨꯒꯤ ꯔꯤꯁꯔꯆ ꯇꯧꯗꯨꯅ, ꯑꯉꯥꯡ ꯂꯣꯏꯅꯗꯅ, ꯂꯥꯏꯔꯤꯛ ꯇꯥꯛꯇꯨꯅ ꯂꯩꯕꯗꯨ ꯏꯔꯝꯗꯝꯗꯨ ꯅꯨꯡꯁꯤꯕꯅ ꯑꯩ ꯈꯛꯇ ꯅꯠꯇꯦ, ꯃꯄꯥꯟꯗ ꯂꯩꯕ, ꯑꯃꯦꯔꯤꯀꯥꯗ ꯂꯩꯕ, ꯑꯣꯁꯇ꯭ꯔꯦꯂꯤꯌꯥꯗ ꯂꯩꯕ, UKꯗ ꯂꯩꯕ, ꯕꯦꯡꯒ꯭ꯂꯣꯔꯗ ꯂꯩꯕ, ꯄꯨꯅꯥꯗ ꯂꯩꯕ, ꯆꯥꯟꯗꯤꯒꯔꯗ ꯂꯩꯕ ꯃꯌꯥꯝ, ꯀꯜꯀꯇꯥ ꯃꯌꯥꯝ ꯊꯣꯛꯏꯗꯅꯁꯦ꯫ ꯑꯗꯒꯤ ꯑꯩꯈꯣꯏꯒꯤ ꯁꯤꯗꯁꯨ ꯀꯩꯊꯦꯜ ꯐꯝꯕꯤꯗꯒꯤꯅ, ꯇ꯭ꯔꯛ ꯗ꯭ꯔꯥꯏꯚꯔꯗꯒꯤꯅ, ꯄꯣꯂꯤꯇꯤꯁꯤꯌꯥꯟꯗꯒꯤꯅ, ꯃꯤꯆꯝ ꯄ꯭ꯔꯖꯥꯗꯒꯤ, CSOꯗꯒꯤ, ꯑꯉꯥꯡꯗꯒꯤ ꯀꯩꯗꯒꯤ ꯄꯦꯟꯗꯕ ꯃꯌꯥꯝꯅ ꯂꯩꯔꯕꯅꯦꯕ, ꯑꯋꯥ ꯑꯅꯥ ꯇꯥꯕꯗꯣ꯫ ꯑꯗꯨꯒꯤ ꯚꯣꯏꯁꯇꯨꯅꯦ꯫ ꯑꯗꯨꯅ this is a clear message to those people who think that they can take for granted the state of Manipur and its people. It's a warning against them. This mandate is a message to them, clear message telling them, don't you ever dare to take Manipur and its people for granted. We love peace, we love dignity, and we live all the respect as a people. ꯑꯗꯨ ꯎꯁꯤꯠ ꯊꯑꯣꯏꯗꯕꯤꯗ, you know, disrespecting that, you think that, you know, ꯁꯥꯒꯣꯟꯗ ꯀꯗꯥꯏꯗ ꯀꯩꯅꯣ ꯈꯔ ꯂꯪꯊꯣꯛꯑꯒ ꯑꯆꯥꯄꯣꯠ ꯄꯤꯖꯔꯒ ꯈꯠꯅꯍꯜꯂꯒ ꯌꯥꯅꯤ ꯀꯥꯏꯅ ꯈꯟꯕ, ꯁ꯭ꯋꯥꯏꯗ ꯈꯨꯔꯛꯀꯤ ꯏꯅ ꯂꯥꯏ ꯁꯥꯕ ꯀꯥꯡꯕꯨꯗ ꯁꯦꯟ ꯊꯨꯝ ꯊꯥꯗꯔꯒ ꯁꯨꯝꯍꯠꯇꯅ ꯇꯧꯅꯤ ꯀꯥꯏꯅ ꯇꯧꯕꯗꯣ ꯌꯥꯔꯣꯏ ꯍꯥꯏꯗꯅ ꯊꯣꯛꯂꯛꯄ ꯚꯣꯏꯁꯅꯦꯕ ꯍꯟꯗꯛꯀꯤ ꯏꯂꯦꯛꯁꯟꯒꯤ ꯔꯤꯖꯜꯠꯁꯦꯀꯣ꯫ ꯅꯥꯎ ꯃꯁꯤ ꯑꯩꯈꯣꯏꯅ ꯃꯈꯥ ꯇꯥꯕꯗ ꯀꯩꯅꯣꯗ ꯁꯤ ꯁ꯭ꯇꯦꯞ ꯑꯃ ꯂꯥꯟꯆꯠꯂꯅ ꯑꯩꯅꯁꯨ ꯑꯃꯨꯛ ꯍꯟꯖꯒꯦ꯫ ꯏꯂꯦꯛꯁꯟꯒꯤ ꯀꯦꯝꯄꯦꯟ ꯇꯧꯔꯤꯉꯩ ꯃꯇꯝꯗ ꯑꯩꯅ ꯍꯥꯏꯕꯗꯨꯅꯦꯕ, ꯑꯍꯣꯡꯕ ꯑꯃ ꯆꯍꯤ 5 ꯑꯁꯤꯗ ꯎꯕ ꯐꯪꯒꯅꯤ ꯈꯔꯗꯤ ꯀꯩꯅꯣꯗ ꯑꯩꯅ ꯇꯧꯕ ꯈꯛꯇ ꯅꯠꯇꯦ꯫ ꯑꯗꯨ ꯉꯁꯥꯏꯒꯤ ꯏꯍꯧꯗꯨꯒꯤ ꯏꯄꯣꯝꯗꯨꯒꯤ ꯃꯃꯥꯏ ꯆꯨꯝꯕꯒꯤ ꯋꯥꯅꯦꯕ꯫ ꯑꯦꯖ ꯑꯦ ꯂꯤꯗꯔ ꯀꯣ ꯇꯧꯗꯣꯔꯤꯗꯤ ꯑꯩꯈꯣꯏ ꯄꯕ꯭ꯂꯤꯛ ꯃꯌꯥꯝꯁꯤꯅ ꯇꯧꯗꯣꯏꯅꯤ꯫ ꯑꯩꯅ 13 ꯄꯣꯏꯟ ꯑꯅ ꯌꯥꯠꯂ ꯊꯝꯖꯈꯤꯕ ꯑꯃꯁꯨ ꯂꯩꯕꯅꯤ꯫ ꯑꯗꯨꯒꯤꯗꯒꯤ ꯁ꯭ꯄꯦꯁꯤꯐꯤꯛ ꯑꯣꯏꯕ ꯄ꯭ꯔꯣꯒ꯭ꯔꯥꯝ ꯑꯩꯅꯁꯨ ꯃꯔꯛꯇ ꯑꯩꯒꯤ ꯁꯣꯁꯤꯌꯦꯜ ꯃꯦꯗꯤꯌꯥꯗꯁꯨ ꯍꯥꯏꯖꯈꯤꯕꯗꯨꯅꯤ, ꯏꯔꯦꯁꯄꯦꯛꯇꯤꯚ ꯑꯣꯐ the result, ꯚꯣꯠꯀꯤ ꯀꯥꯒꯦꯔꯥ ꯀꯥꯔꯣꯏꯔꯥ ꯇꯧꯒꯗꯕ ꯊꯕꯛꯇꯤ ꯑꯗꯨꯝ ꯇꯧꯒꯅꯤ꯫ And for your information, if in case you are not aware, ꯑꯩꯈꯣꯏ ꯀꯩꯒꯨꯝꯕ ꯈꯪꯉꯝꯒꯅꯤꯗꯤ ꯈꯜꯂꯤ, ꯅꯦꯁꯅꯦꯜ ꯃꯦꯗꯤꯌꯥꯅ ꯃꯅꯤꯄꯨꯔꯗ ꯊꯣꯛꯏꯕ ꯏꯍꯧꯁꯤꯕꯨ ꯀꯃꯥꯏꯅ ꯂꯥꯟꯅ ꯁꯟꯗꯣꯛꯏ ꯍꯥꯏꯅ ꯁꯦ ꯄꯦꯟꯗꯕ ꯃꯌꯥꯝꯗꯨ, we had a painstaking, ꯌꯥꯝ ꯊꯤꯅ ꯋꯥꯅ ꯑꯩꯈꯣꯏꯅ ꯑꯦꯚꯥꯏꯂꯦꯕꯜ ꯁꯥꯏꯟꯇꯤꯐꯤꯛ ꯁ꯭ꯇꯗꯤ ꯑꯃ ꯇꯧꯔꯒ ꯄꯦꯖ 200 ꯄꯥꯟꯕ ꯂꯥꯏꯔꯤꯛ ꯑꯃ ꯐꯣꯡꯉꯒ ꯃꯦꯗꯤꯌꯥꯅ ꯃꯩꯇꯩꯕꯨ ꯀꯔꯤ ꯍꯥꯏꯅ ꯎꯍꯜꯂꯤ, ꯃꯅꯤꯄꯨꯔꯒꯤ ꯏꯔꯥꯡꯁꯤꯕꯨ ꯀꯃꯥꯏꯅ ꯎꯍꯜꯂꯤ, ꯂꯥꯟꯅ ꯎꯍꯜꯂꯤ ꯍꯥꯏꯕꯗꯨꯒꯤ ꯂꯥꯏꯔꯤꯛ ꯐꯣꯡꯕꯗꯣ, ꯃꯗꯨ ꯃꯤ ꯑꯃꯅ ꯁꯤꯊꯒꯦꯔꯥ, ꯑꯃ ꯉꯥꯡꯅꯤꯡꯕꯗ ꯉꯥꯡꯁꯅꯨ, ꯑꯗꯨꯒꯤ ꯊꯕꯛꯇꯨ ꯍꯧꯖꯤꯛ is available online, mapal.orgꯗ ꯐꯪꯕꯅꯤ, ꯂꯥꯏꯔꯤꯛ ꯑꯣꯏꯅ ꯍꯥꯔꯗ ꯀꯣꯄꯤ ꯑꯣꯏꯅꯁꯨ ꯍꯧꯖꯤꯛ ꯊꯣꯛꯂꯛꯑꯅꯤ꯫ ꯁꯨꯃꯥꯏꯅ ꯇꯧꯗꯅ ꯇꯧꯒꯗꯕ ꯊꯕꯛ ꯌꯥꯝꯅ ꯂꯩ꯫ ꯑꯩꯒꯤꯗ ꯑꯩꯈꯣꯏꯒꯤ ꯃꯅꯤꯄꯨꯔꯒꯤ ꯍꯤꯁꯇ꯭ꯔꯤꯕꯨ ꯂꯥꯟꯅ ꯏꯕꯒꯤ ꯃꯑꯣꯡ ꯑꯃ ꯇꯧꯔꯤꯁꯤꯒꯤꯁꯨ꯫ ꯑꯗꯨꯕꯨ ꯑꯩꯈꯣꯏ ꯀꯣꯏꯁꯟ ꯑꯃ ꯂꯥꯛꯆꯔꯒꯦ꯫ ꯑꯩ ꯀꯣꯏꯁꯟ ꯑꯃꯅꯤ ꯈꯛꯇꯪ ꯂꯣꯏꯁꯤꯟꯖꯧꯈꯤꯒꯦ, ꯑꯗꯨꯒ ꯔꯥꯖꯟ, ꯁꯤ ꯂꯣꯏꯔꯒ ꯍꯪꯕꯤꯔꯛꯑꯣꯕ꯫ ꯁꯤꯗꯅꯦ, ꯍꯥꯟꯅ ꯈꯨꯝꯕꯤꯔꯝꯃꯣ꯫ ꯏꯁꯥꯅ ꯉꯁꯥꯏꯒꯤ ꯄꯣꯠꯁꯦ ꯃꯥꯏ ꯄꯥꯛꯇ꯭ꯔꯤꯉꯩ ꯃꯃꯥꯡꯗ ꯀꯟꯐ꯭ꯂꯤꯛ ꯔꯤꯖꯣꯂꯨꯁꯟꯁꯦ, ꯍꯧꯖꯤꯛꯀꯤ ꯊꯣꯛꯏꯕ ꯏꯔꯥꯡꯁꯦ ꯂꯣꯏꯁꯤꯟꯒꯅꯤ, ꯑꯗꯨꯒ ꯂꯥꯟꯖꯦꯟꯅꯔꯒ ꯂꯩꯔꯤꯕ ꯃꯤꯁꯤꯡꯁꯦ ꯃꯌꯨꯝꯗ ꯍꯟꯖꯤꯜꯍꯟꯒꯅꯤ ꯍꯥꯏꯕꯤꯈꯤꯑꯕ꯫ ꯑꯗꯨꯒꯤ ꯄꯣꯠꯇꯨꯅꯤ ꯂꯥꯛꯆꯦ ꯇꯧꯔꯤꯗꯣ꯫ ꯃꯦꯀꯥꯅꯤꯖꯝꯁꯦ ꯍꯧꯖꯤꯛ ꯀꯩꯅꯣ ꯊꯝꯕꯤꯔꯣ? ꯏꯁꯥꯗ ꯈꯨꯠꯇ ꯄꯋꯥꯔ ꯈꯔ ꯂꯩꯔꯒ꯫ ꯑꯗꯨꯒꯤ ꯄꯣꯠꯇꯨꯅꯦ ꯑꯩꯅ ꯂꯥꯛꯆꯒꯦ ꯇꯧꯔꯝꯃꯤꯁꯦ꯫ There are things ꯍꯧꯖꯤꯛ ꯑꯩꯅ ꯍꯥꯏꯒꯦ ꯇꯧꯖꯔꯝꯃꯤꯁꯤ, ꯏꯔꯥꯡꯁꯦ ꯊꯣꯛꯄꯗ ꯁꯥꯒꯣꯟꯅꯔꯛꯄ ꯆꯍꯤ 10 20 ꯍꯦꯟꯅ ꯇꯧꯔꯛꯄ ꯃꯅꯤꯄꯨꯔꯒꯤ ꯏꯇꯤꯍꯥꯁ ꯍꯥꯏꯇꯥꯔꯦꯀꯣ, ꯑꯩꯈꯣꯏꯒꯤ ꯄꯨꯋꯥꯔꯤꯗ ꯂꯥꯟꯅ ꯏꯕꯗꯨꯒꯤ ꯄꯥꯎꯈꯨꯝ ꯑꯃ ꯑꯣꯏꯅꯅꯕ ꯍꯧꯖꯤꯛ already I have started the work on that one. ꯑꯩꯈꯣꯏꯒꯤ ꯃꯗꯨꯗ ꯑꯦꯀꯥꯗꯃꯤꯀꯦꯂꯤ ꯁꯥꯎꯟ ꯑꯣꯏꯕ ꯔꯦꯁꯄꯣꯟꯁ ꯑꯃ ꯇꯧꯅꯕ ꯃꯅꯤꯄꯨꯔꯒꯤ ꯏꯇꯤꯍꯥꯁꯄꯨ ꯂꯥꯟꯅ ꯏꯕꯒꯤ ꯃꯇꯥꯡꯗ ꯑꯃ ꯑꯩ ꯑꯣꯜꯔꯦꯗꯤ ꯍꯧꯔꯦ, irrespective of the religion. Now, ꯑꯩꯅ ꯉꯁꯥꯏ ꯍꯥꯏꯖꯈꯤꯕ 13 ꯄꯤꯈꯤꯕ ꯑꯦꯖꯦꯟꯗꯥꯗꯨꯒꯤ ꯃꯅꯨꯡꯗ ꯄ꯭ꯔꯥꯏꯌꯣꯔꯤꯇꯤꯗ ꯑꯩꯅ ꯅꯝꯕꯔ 1ꯗ ꯊꯝꯈꯤꯕ ꯄꯣꯠꯇꯨꯅꯤ ꯍꯧꯖꯤꯛ ꯍꯪꯕꯤꯔꯛꯏꯁꯦ꯫ That ꯑꯩꯈꯣꯏꯒꯤ ꯍꯧꯖꯤꯛ ꯂꯩꯔꯤꯕ ꯑꯩꯈꯣꯏꯒꯤ ꯃꯌꯨꯝ ꯃꯀꯩ ꯂꯩꯇꯗꯅ ꯂꯩꯔꯤꯕ ꯑꯩꯈꯣꯏꯒꯤ ꯔꯤꯂꯤꯐ ꯀꯦꯝꯞꯇ ꯂꯩꯕꯁꯤꯡꯁꯦ, ꯑꯩꯒꯤ ꯅꯝꯕꯔ 1 ꯄ꯭ꯔꯥꯏꯌꯣꯔꯤꯇꯤꯁꯦ ꯃꯈꯣꯏꯁꯦ ꯃꯌꯨꯝꯗ ꯍꯟꯖꯤꯟꯅꯅꯕ ꯍꯣꯠꯅꯕ ꯍꯥꯏꯕꯁꯦ, ꯃꯁꯤꯒꯤ ꯑꯦꯐꯔꯠꯁꯤꯅꯤ꯫ ꯑꯩꯈꯣꯏꯅ ꯀꯥꯎꯊꯣꯛꯀꯦ ꯇꯧꯏ, ꯃꯌꯥꯝ ꯑꯃꯨꯛ ꯇꯥꯕꯤꯔꯝꯒꯅꯤ꯫ ꯑꯩꯅ ꯏꯂꯦꯛꯁꯟ ꯃꯅꯨꯡꯗꯁꯨ ꯅꯥꯊꯩꯔꯒ ꯑꯩꯈꯣꯏꯒꯤ ꯀꯥꯔꯄꯦꯠ ꯃꯅꯨꯡꯗ ꯈꯪꯗꯅꯕ, ꯏꯟꯁꯤꯟꯈꯤꯅꯅꯕ, ꯃꯤꯌꯥꯝꯅ ꯑꯃꯨꯛ ꯍꯟꯅ ꯉꯥꯡꯅꯗꯅꯕ, ꯂꯣꯠꯁꯤꯟꯗꯅ ꯊꯝꯈꯤꯗꯧꯕ ꯄꯣꯠ ꯑꯃ ꯑꯩꯅ ꯏꯂꯦꯛꯁꯟ ꯃꯅꯨꯡꯗ ꯍꯟꯖꯟ ꯍꯟꯖꯟ ꯍꯥꯏꯖꯕꯁꯦ ꯃꯌꯥꯝ ꯑꯃꯨꯛꯁꯨ ꯔꯦꯀꯣꯔꯠ ꯐꯥꯛꯇꯣꯛꯄ ꯌꯦꯡꯕꯤꯌꯨ꯫ ꯑꯦꯊꯅꯤꯛ ꯀ꯭ꯂꯤꯟꯖꯤꯡ ꯇꯧꯔꯤꯁꯦ ꯃꯩꯇꯩꯅꯤ꯫ ꯈꯨꯃꯨꯖꯥꯝꯕ ꯂꯩꯀꯥꯏꯁꯦ ꯐ꯭ꯂꯦꯇꯟ ꯇꯧꯈ꯭ꯔꯦꯁꯦ ꯑꯩ ꯚꯣꯠꯀꯤ ꯃꯃꯥꯡꯗꯁꯨ ꯉꯥꯡꯉꯤ, ꯚꯣꯠ ꯂꯣꯏꯔꯒ ꯄ꯭ꯔꯦꯁ ꯀꯣꯟꯐꯔꯦꯟꯁ ꯑꯩꯅ ꯑꯥꯗ ꯏꯟꯇꯔꯚ꯭ꯌꯨ ꯄꯤꯕ, ꯕꯔꯈꯥꯗ ꯀꯔꯤ ꯀꯔꯥꯗꯁꯨ ꯑꯗꯨꯝ ꯍꯟꯖꯟ ꯍꯟꯖꯟ ꯉꯥꯡꯕꯗꯣ, ꯉꯁꯤꯗꯤ ꯃꯁꯤꯒꯤ ꯄꯣꯠꯁꯦ ꯄꯕ꯭ꯂꯤꯛꯇ ꯂꯩꯔꯦꯕ꯫ ꯍꯧꯖꯤꯛꯇꯤ ꯂꯣꯠꯁꯤꯜꯂꯒ ꯅꯝꯁꯤꯜꯂꯒ ꯇꯧꯒꯦꯁꯦ, ꯃꯣꯏꯁꯦ ꯍꯟꯅꯅꯕ ꯍꯣꯠꯅꯕꯒꯤ ꯍꯥꯏꯁꯦ, number 1, things should not be pushed under the carpet, that there are people who are suffering in relief camps and they ought to be taken care of. ꯁꯤꯒꯤ ꯅꯝꯕꯔ 1 ꯑꯩꯈꯣꯏꯅ ꯇꯧꯒꯗꯕ ꯁ꯭ꯇꯦꯞꯁꯦ, that it should not be put under the carpet. ꯑꯗꯨꯅ ꯁꯛꯁꯦꯁꯅꯦ ꯑꯩꯈꯣꯏ ꯃꯌꯥꯝ ꯆꯪꯅ ꯍꯣꯠꯅꯗꯨꯅ ꯍꯧꯖꯤꯛꯇꯤ ꯈꯨꯃꯨꯖꯥꯝꯕ ꯂꯩꯀꯥꯏꯁꯤꯒꯤ ꯋꯥꯔꯤꯁꯤ ꯍꯧꯖꯤꯛꯇꯤ ꯐ꯭ꯔꯟꯠ ꯄꯦꯖꯇ ꯐꯨꯔꯦꯗꯅꯁꯦ꯫ ꯑꯩꯈꯣꯏ ꯆꯍꯤ ꯑꯃ ꯑꯁꯨꯛ ꯀꯨꯏꯅ ꯂꯩꯔꯛꯁꯦ ꯅꯣꯡꯃꯇ ꯉꯥꯡꯉꯛꯇ꯭ꯔꯕꯅꯤ꯫ ꯊꯥ 5-6ꯁꯤꯗ ꯍꯧꯖꯤꯛꯇꯤ ꯑꯩꯈꯣꯏ everybody started speaking. ꯃꯣꯏꯅ ꯗꯤꯅꯥꯏ ꯇꯧꯏ꯫ ꯇ꯭ꯋꯤꯇꯔꯗ ꯌꯦꯡꯕꯤꯌꯨ, when I talk about it, how people respond. ꯀꯌꯥꯝ ꯊꯤ ꯊꯤꯅ ꯑꯩꯉꯣꯟꯗ ꯇ꯭ꯔꯣꯜ ꯇꯧꯒꯦ ꯌꯦꯡꯕꯤꯌꯣꯕ, ꯃꯣꯏꯅ ꯁꯤ ꯄꯨꯊꯣꯔꯛꯄꯒꯤꯀꯣ꯫ There are things which ꯑꯩ ꯉꯔꯥꯡ ꯅꯍꯥꯟꯁꯨ ꯃꯄꯥꯟꯒꯤ ꯍꯧꯖꯤꯛ ꯍꯤꯌꯥꯔꯤꯡ ꯑꯃꯁꯨ ꯇꯧꯔꯛꯀꯗꯣꯔꯤ ꯖꯨꯂꯥꯏꯗ, ꯗꯦꯜꯂꯤꯗ ꯌꯥꯝ ꯆꯥꯎꯅ꯫ ꯃꯗꯨꯗ ꯑꯃꯨꯛ ꯁꯣꯛ ꯆꯠꯀꯗꯣꯏꯅꯦ ꯑꯩꯈꯣꯏ ꯃꯅꯤꯄꯨꯔꯁꯦ ꯁꯦꯝ ꯁꯥꯍꯧꯗ꯭ꯔꯗꯤ꯫ ꯑꯗꯨꯒꯤ ꯄꯣꯠ ꯑꯃ ꯂꯩꯔꯤ꯫ ꯑꯗꯨꯁꯨ ꯍꯧꯖꯤꯛ ꯂꯛꯀꯤꯂꯤ ꯅꯥꯎ ꯑꯩꯅ ꯄꯕ꯭ꯂꯤꯛꯀꯤ ꯔꯦꯄ꯭ꯔꯖꯦꯟꯇꯦꯇꯤꯚ ꯑꯣꯏꯔꯕꯅꯤꯅ ꯀꯩꯒꯨꯝꯕ ꯑꯣꯏꯗ ꯄꯥꯗꯕ ꯉꯥꯡꯉꯛꯑꯕ, ꯃꯣꯏꯒꯤ ꯔꯤꯂꯤꯐ ꯀꯦꯝꯞꯇꯒꯤꯅꯤ ꯈꯪꯗꯦ ꯊꯣꯛꯏꯕ ꯏꯔꯥꯡꯁꯤ ꯃꯇꯝꯗ ꯃꯗꯨꯒꯤ ꯑꯣꯏꯗꯕ ꯀꯥꯗ ꯉꯥꯡꯕꯗꯣ ꯉꯁꯤꯗꯤ ꯑꯣꯖꯥ ꯑꯃ ꯑꯣꯏꯅ ꯉꯥꯡꯉꯛꯑꯔꯣꯏꯕ꯫ This voice will be heard. ꯑꯁꯤꯃ ꯑꯩꯅ ꯉꯁꯥꯏꯒꯤ ꯀꯔꯤ ꯀꯔꯤ ꯁ꯭ꯇꯦꯞꯅꯣ ꯍꯥꯏꯁꯦ꯫ ꯁꯦꯀꯦꯟꯗꯅꯅꯦ, ꯁꯤꯒꯤ ꯏꯁꯨꯁꯦ ꯄꯕ꯭ꯂꯤꯛꯇ ꯄꯨꯊꯣꯛꯑꯒ ꯆꯪꯁꯤꯟꯕ ꯍꯥꯏꯁꯦ ꯒꯚꯔꯟꯃꯦꯟꯠꯅ ꯂꯧꯗꯣꯏꯕ ꯗꯤꯁꯤꯖꯟꯅꯦꯕꯀꯣ꯫ ꯃꯣꯔꯦꯂꯤ ꯃꯣꯏꯗ ꯆꯪꯅꯅꯕꯒꯤ ꯄꯤꯄꯜꯗ ꯃꯁꯤꯒꯤ ꯗꯤꯃꯥꯟ ꯑꯃ ꯂꯩ ꯍꯥꯏꯕꯁꯦ ꯑꯩꯈꯣꯏ, we have to put it, ꯇꯨꯃꯤꯟꯅ ꯂꯩꯁꯟꯕ ꯅꯠꯇꯕ ꯍꯥꯏꯁꯦ꯫ That's the first step. ꯑꯗꯨꯒ ꯃꯣꯏꯒꯤ ꯍꯧꯖꯤꯛ ꯍꯧꯖꯤꯛ ꯏꯃꯤꯗꯤꯌꯦꯠ ꯑꯣꯏꯅ ꯂꯩꯔꯤꯕ ꯑꯋꯥ ꯑꯅꯥ ꯇꯥꯏꯁꯦ, ꯒꯚꯔꯟꯃꯦꯟꯠꯀꯤ ꯁ꯭ꯀꯤꯝꯁꯤꯅ ꯀꯩꯗꯧꯔꯤꯅꯣ, ꯄꯩꯁꯥ ꯀꯌꯥ ꯊꯥꯗꯈꯤꯅꯣ, ꯀꯅꯥꯅ ꯀꯔꯤ ꯇꯧꯔꯤꯅꯣ ꯀꯥꯏꯁꯦ ꯑꯩꯈꯣꯏꯒꯤ ꯃꯤꯗꯤꯌꯥꯒꯤ ꯏꯆꯤꯜ ꯏꯅꯥꯎꯁꯤꯡꯅ ꯃꯁꯤ ꯍꯟꯖꯤꯟ ꯍꯟꯖꯤꯟꯅ ꯉꯥꯡꯕ ꯏꯕ ꯑꯃ ꯆꯪꯉꯤ꯫ ꯑꯩꯁꯨ ꯃꯤꯌꯥꯝꯒꯤ ꯃꯤꯍꯨꯠ ꯑꯃ ꯑꯣꯏꯅ ꯍꯧꯖꯤꯛ ꯑꯗꯨꯒꯤ ꯑꯩ ꯉꯥꯡꯕ ꯂꯦꯞꯄꯣꯏ꯫ ꯑꯗꯨꯒ ꯂꯩꯔꯤꯕ ꯑꯩꯈꯣꯏꯒꯤ ꯑꯣꯔꯒꯅꯥꯏꯖꯦꯁꯟ ꯍꯥꯏꯇꯥꯔꯦ, ꯁꯤꯚꯤꯜ ꯁꯣꯁꯥꯏꯇꯤ ꯑꯣꯔꯒꯅꯥꯏꯖꯦꯁꯟ, ꯃꯅꯤꯄꯨꯔ ꯈꯛꯇꯒꯤ ꯅꯠꯇꯦ, ꯀꯣꯔꯄꯣꯔꯦꯠ ꯍꯥꯎꯁꯅꯤ ꯈꯪꯗꯦ, ꯅꯠꯇ꯭ꯔꯒ ꯑꯦꯚꯥꯏꯂꯦꯕꯜ ꯔꯤꯁꯣꯔꯁꯦꯁ ꯅꯠꯇ꯭ꯔꯒ ꯀꯝꯃ꯭ꯌꯨꯅꯤꯇꯤ ꯔꯤꯁꯣꯔꯁꯇꯒꯤ ꯃꯣꯏꯅ ꯍꯧꯖꯤꯛ ꯍꯧꯖꯤꯛ ꯂꯩꯔꯤꯕ ꯐꯤꯕꯝꯁꯦ, ꯁꯤꯗ ꯈꯤꯇꯪ ꯐꯒꯠꯅ ꯈꯔ ꯅꯨꯡꯉꯥꯏꯅ ꯂꯩꯅꯅꯕ ꯀꯔꯤ ꯀꯔꯤ ꯇꯧꯕ ꯌꯥꯏ ꯍꯥꯏꯕꯒꯤ ꯑꯦꯛꯁꯄ꯭ꯂꯣꯔꯦꯁꯟꯁꯦ, ꯑꯁꯤꯁꯨ ꯑꯩꯒꯤ ꯁ꯭ꯇꯦꯞ ꯑꯃ ꯑꯣꯏꯗꯣꯏꯅꯦꯕ ꯏꯝꯄ꯭ꯂꯤꯃꯦꯟ ꯇꯧꯅꯕ ꯍꯣꯠꯅꯕꯗꯀꯣ꯫ ꯚꯣꯠꯇ ꯄꯩꯁꯥ ꯌꯥꯎꯗꯕꯤꯗ ꯊꯥꯗꯔꯒ ꯄꯕ꯭ꯂꯤꯛ ꯏꯁꯨꯅ ꯇꯧꯔꯤꯁꯦ, ꯃꯌꯥꯝꯅ ꯍꯟꯗꯛ ꯈꯛꯇꯪ ꯀꯩꯗꯧꯔꯒꯦꯀ ꯍꯪꯉꯛꯄꯒꯤ ꯋꯥꯅꯤ꯫ ꯑꯩꯅ ꯃꯤꯅ ꯉꯥꯡꯅꯤꯡ ꯉꯥꯡꯖꯁꯅꯨ, ꯑꯩꯅ ꯇꯧꯒꯗꯕ ꯊꯕꯛ ꯇꯧꯔ ꯂꯣꯏꯔꯦ ꯍꯥꯏꯔꯛꯏꯁꯦ ꯀꯩꯒꯤꯅꯣꯗ, ꯁꯤꯟꯁ 2011ꯗꯒꯤ ꯚꯣꯠꯁꯤ ꯄꯕ꯭ꯂꯤꯛ ꯏꯁꯨꯗ ꯕꯦꯁ ꯑꯣꯏꯕ ꯑꯣꯏꯒꯗꯕꯅꯤ, ꯁꯦꯟ ꯇꯥꯎꯔꯣꯏꯗꯕꯅꯤ ꯍꯥꯏꯗꯅ ꯃꯦꯗꯤꯌꯥ ꯀꯦꯝꯄꯦꯟ ꯇꯧꯗꯅ ꯏꯁꯥꯃꯛ ꯊꯣꯛꯂꯒ ꯀꯩꯊꯦꯜ ꯀꯩꯊꯦꯜ ꯆꯠꯇꯅ ꯆꯦ ꯆꯥꯏꯕꯁꯦ ꯀꯅꯥꯅꯁꯨ ꯈꯕꯔꯗ ꯍꯥꯞꯇꯦ, ꯑꯩꯅꯁꯨ ꯑꯦꯗꯚꯔꯇꯥꯏꯁ ꯇꯧꯔꯨꯗꯦ, ꯑꯗꯨꯒ ꯑꯩꯒꯤ ꯚꯣꯂꯨꯟꯇꯤꯌꯔꯁꯇ ꯂꯣꯏ ꯂꯩꯕꯅꯤ, ꯑꯩꯈꯣꯏꯒꯤ ꯋꯦꯕꯁꯥꯏꯠꯇ ꯂꯣꯏ ꯂꯩ꯫ ꯁꯤꯒꯤ ꯄꯣꯠꯁꯦ ꯑꯩꯒꯤ ꯄꯨꯟꯁꯤꯗ ꯌꯥꯝꯅ ꯅꯨꯡꯉꯥꯏꯖꯕꯗꯤ ꯏꯁꯥꯃꯛꯅ ꯉꯁꯤ ꯎꯕ ꯐꯪꯉꯦꯕ ꯑꯗꯨꯒꯤ ꯑꯦꯂꯤꯃꯦꯟꯠꯁꯦ꯫ It's a first step. ꯑꯗꯨꯅ ꯃꯁꯤꯁꯤꯁꯨ I will try my best, ꯑꯩꯈꯣꯏꯒꯤ ꯀꯦꯝꯄꯦꯟ ꯇꯧꯔꯛꯇꯨꯗ ꯅꯠꯇꯅ ꯃꯁꯤꯒꯤ ꯏꯐꯦꯛꯁꯦ 2027ꯒꯤ ꯑꯦꯁꯦꯝꯕ꯭ꯂꯤ ꯏꯂꯦꯛꯁꯟꯗ ꯀꯃꯥꯏꯅ ꯃꯃꯤ ꯇꯥꯍꯟꯒꯗꯒꯦ ꯍꯥꯏꯕꯁꯤꯒꯤ ꯑꯩ ꯃꯨꯚꯃꯦꯟ ꯑꯃ ꯍꯧꯅꯅꯕꯁꯨ ꯃꯈꯥ ꯆꯠꯊꯒꯅꯤ꯫ ꯑꯩꯅ ꯃꯐꯝ ꯃꯐꯝ ꯆꯠꯇꯨꯅ ꯃꯅꯤꯄꯨꯔꯒꯤ ꯑꯔꯥꯟꯕ ꯁꯦꯡꯗꯣꯛꯏꯕ ꯀꯔꯤ ꯀꯔꯥ ꯃꯌꯥꯝ, ꯑꯩꯅ ꯆꯍꯤ ꯑꯃꯃꯨꯛꯀꯤ ꯀ꯭ꯔꯥꯏꯁꯤꯁ ꯍꯧꯔꯛꯇ ꯍꯧꯔꯛꯏꯕ ꯄꯣꯠ, ꯅꯦꯁꯅꯦꯜ, ꯏꯟꯇꯔꯅꯦꯁꯅꯦꯜ ꯃꯦꯗꯤꯌꯥꯗ ꯅꯠꯇ꯭ꯔꯒ ꯄꯕ꯭ꯂꯤꯛꯇ ꯉꯥꯡꯉꯛꯄꯗꯀꯣ, ꯃꯌꯥꯝ ꯉꯁꯤ ꯑꯩ ꯑꯗꯨꯃ ꯍꯥꯏꯖꯒꯦꯕ, ꯀꯨꯀꯤ ꯀꯧꯕ ꯀꯝꯃ꯭ꯌꯨꯅꯤꯇꯤ ꯑꯩꯅ ꯄꯨꯔꯥ ꯑꯩ ꯄꯨꯟꯁꯤꯒꯤ ꯆꯩꯈꯤꯗꯕ ꯅꯨꯄꯥꯅꯦꯕ꯫ ꯃꯈꯣꯏꯗ ꯗꯦꯃꯣꯅꯥꯏꯖ ꯇꯧꯗꯦ꯫ ꯑꯩꯅ ꯉꯥꯡꯕ ꯃꯇꯝꯗ ꯑꯩꯅ, "We must condemn the Kuki elites and their divisive politics" ꯍꯥꯏꯕꯅꯤ꯫ ꯀꯨꯀꯤ ꯑꯦꯖ ꯑꯦ ꯀꯝꯃ꯭ꯌꯨꯅꯤꯇꯤꯗ ꯑꯩ ꯑꯦꯇꯦꯛ ꯇꯧꯗꯦꯕ꯫ ꯑꯄꯨꯟꯕ ꯃꯅꯤꯄꯨꯔꯗ ꯑꯩꯅꯁꯨ ꯍꯥꯏꯖꯈꯤꯕꯗꯨꯅꯤ, ꯃꯅꯤꯄꯨꯔꯅ ꯃꯩꯇꯩꯅ ꯕꯦꯛꯕꯣꯟ ꯑꯣꯏꯕꯒꯤ ꯋꯥꯅꯤ, ꯑꯗꯨꯒ Manipur is not equal to Meiteis. Every community must ꯑꯗꯨꯒꯤ ꯗꯤꯒꯅꯤꯐꯥꯏꯗ ꯑꯣꯏꯕ ꯂꯥꯏꯐ ꯑꯃ ꯂꯩꯅꯕ ꯍꯣꯠꯅꯒꯅꯤ ꯑꯩꯅ ꯍꯥꯟꯅ ꯍꯥꯏꯖꯈ꯭ꯔꯕꯅꯦꯕ꯫ So I don't demonize Kukis as such. ꯑꯗꯨꯒ ꯃꯄꯥꯟꯗꯒꯤ ꯆꯪꯉꯛꯄ ꯁꯤꯇꯤꯖꯦꯟ ꯑꯃꯁꯨꯡ ꯑꯦꯊꯅꯤꯁꯤꯇꯤꯗ ꯈꯦꯠꯅꯕ ꯑꯃꯁꯨ ꯊꯣꯛꯏ꯫ ꯁꯤꯇꯤꯖꯦꯟꯅ ꯀꯅꯥꯅꯣ, ꯁꯤꯇꯤꯖꯦꯟꯅ ꯀꯅꯥ ꯅꯠꯇꯕꯅꯣ ꯍꯥꯏꯁꯤꯁꯨꯅꯦ, ꯑꯩꯅ right from the day one ꯑꯩꯅ ꯉꯥꯡꯗꯅ ꯂꯥꯛꯑꯕ ꯋꯥꯅꯤ꯫ ꯑꯗꯨꯅ ꯑꯩꯅ ꯀꯨꯀꯤꯒ ꯀꯃꯥꯏ ꯂꯣꯏꯅꯒꯅꯤꯁꯦ, ꯑꯄꯨꯟꯕ ꯃꯅꯤꯄꯨꯔꯒꯤ ꯃꯥꯌꯣꯛꯇ ꯂꯩꯕ ꯀꯝꯃ꯭ꯌꯨꯅꯦꯜ ꯑꯣꯏꯕꯗꯨꯗꯤ ꯀꯨꯀꯤ ꯑꯣꯏꯒꯦꯔꯥ, ꯃꯩꯇꯩ ꯑꯣꯏꯒꯦꯔꯥ, any community, I will not be with them. I will be working against that kind of politics. My politics is a united Manipur where every community, genuine citizens of this state and the country can live in peace with dignity and harmony. ꯑꯗꯨ ꯇꯧꯔꯛꯇꯕ ꯄꯣꯠꯇꯨꯒꯤ, ꯄꯣꯂꯤꯇꯤꯛꯁꯇꯨꯒꯤ ꯑꯒꯦꯟꯁꯇ ꯌꯨ ꯁ꯭ꯇꯦꯟ ꯑꯞ, ꯑꯩꯅ ꯂꯧꯐꯝ ꯊꯣꯛꯄ ꯄꯣꯖꯤꯁꯟ ꯂꯧꯔꯒ ꯑꯗꯨꯃꯥꯏꯅ ꯆꯪꯁꯤꯟꯒꯗꯧꯕ ꯄꯣꯠꯅꯤ꯫ ꯑꯗꯨꯒ ꯗꯦꯃꯣꯅꯥꯏꯁ ꯇꯧꯗꯅ ꯀꯨꯀꯤ ꯀꯩꯗ ꯆꯩꯒꯗꯕ ꯅꯠꯇꯦ꯫ ꯅꯝꯕꯔ 1, ꯑꯩꯅ ꯂꯣꯏꯁꯤꯜꯂꯛꯄ ꯀꯩꯅꯣꯝꯇ ꯍꯥꯏꯖꯔꯝꯒꯦ, ꯁꯤ ꯂꯣꯏꯁꯤꯟꯖꯔꯒꯦ꯫ ꯒ꯭ꯔꯥꯁꯔꯨꯠ ꯗꯦꯃꯣꯀ꯭ꯔꯦꯁꯤ ꯃꯨꯚꯃꯦꯟ ꯇꯧꯕ ꯐꯩ꯫ ꯏꯆꯥ ꯏꯁꯨꯁꯤꯡ, ꯃꯔꯨꯑꯣꯏꯅ ꯆꯍꯤ 35ꯒꯤ ꯃꯈꯥꯗ ꯂꯩꯕ, ꯑꯩꯅ ꯃꯅꯤꯄꯨꯔ ꯃꯤꯌꯥꯝꯗ ꯑꯄꯤꯜ ꯇꯧꯖꯅꯤꯡꯕ ꯑꯃꯅꯤ ꯈꯛꯇꯪ ꯍꯥꯏꯖꯔꯝꯒꯦ꯫ ꯃꯈꯣꯏꯒꯤ ꯂꯥꯏꯐꯅꯤ, ꯃꯈꯣꯏꯅ ꯁꯦꯝꯕꯁꯦ ꯀꯅꯥꯅꯁꯨ ꯊꯤꯡꯕ ꯉꯝꯃꯣꯏ꯫ ꯍꯟꯗꯛ ꯎꯔꯤꯁꯤꯅꯤ꯫ ꯁꯤꯒꯤ ꯃꯃꯤꯁꯦ ꯑꯩꯒꯤ ꯏꯆꯥ ꯏꯅꯥꯎꯁꯤꯡ, ꯏꯁꯨ ꯏꯅꯥꯎ ꯂꯩꯔꯤꯕ ꯑꯉꯥꯡ ꯅꯍꯥꯔꯣꯟꯁꯤꯡꯁꯤꯅꯅꯦ, ꯃꯣꯏꯒ ꯈꯨꯠꯁꯝꯅꯔꯒ ꯑꯩꯈꯣꯏ ꯄꯨꯟꯅ ꯑꯃ ꯃꯅꯤꯄꯨꯔꯒꯤ ꯇ꯭ꯔꯥꯟꯁꯐꯣꯔꯃꯦꯁꯟ ꯑꯃ ꯆꯪꯁꯤꯟꯕ ꯑꯃ ꯃꯊꯧ ꯇꯥꯏ꯫ ꯑꯩꯅ ꯂꯣꯏꯁꯤꯜꯂꯛꯄꯗ ꯍꯥꯏꯖꯅꯤꯡꯕꯗꯤ, ꯚꯣꯠ ꯀꯥꯕ ꯍꯥꯏꯁꯦ ꯅꯨꯡꯉꯥꯏꯕꯅꯦ, ꯍꯔꯥꯎꯕ ꯑꯃ ꯄꯣꯛꯏꯀꯣ꯫ ꯑꯗꯨ ꯑꯩꯈꯣꯏꯗ ꯍꯧꯖꯤꯛ ꯑꯋꯥ ꯑꯅꯥ ꯇꯥꯕ, ꯉꯁꯥꯏꯁꯨ ꯍꯥꯏꯖꯈ꯭ꯔꯕꯅꯤ ꯄ꯭ꯔꯦꯁ ꯀꯥꯡꯕꯨ ꯑꯃꯗ, ꯃꯁꯥꯅꯅꯤ, ꯍ꯭ꯌꯨꯃꯦꯟ ꯏꯟꯁꯇꯤꯡꯅꯤ, ꯁꯦꯂꯦꯕ꯭ꯔꯦꯁꯟ ꯇꯧꯅꯤꯡꯕ, ꯑꯗꯒꯤ ꯑꯆꯨꯝꯕ ꯄꯥꯝꯕ ꯃꯌꯥꯝꯗꯨꯅꯁꯨ ꯃꯣꯏꯅ ꯇꯧꯈꯤꯕꯗꯣ ꯀꯥꯔꯛꯄꯒꯤ ꯅꯨꯡꯉꯥꯏꯖꯕ ꯐꯣꯡꯗꯣꯛꯄꯁꯦ ꯃꯁꯥꯅ ꯇꯥꯕꯅꯤ꯫ ꯑꯗꯨꯕꯨ ꯂꯩꯔꯤꯕ ꯑꯩꯈꯣꯏꯒꯤ ꯐꯤꯕꯝ, ꯆꯍꯤ ꯑꯃꯗꯒꯤ ꯇꯪꯗꯨ ꯂꯩꯇꯥꯗꯕꯒꯤ ꯐꯤꯕꯝ ꯑꯃꯁꯨꯡ ꯑꯩꯈꯣꯏꯒꯤ ꯍꯟꯗꯛꯀꯤ ꯅꯦꯆꯔꯦꯜ ꯗꯤꯖꯥꯁꯇꯔ ꯇꯧꯔꯛꯏꯕ ꯂꯦꯟ ꯇꯥꯕ, ꯏꯁꯤꯡ ꯊꯨꯝꯕꯁꯦ ꯌꯦꯡꯉꯒ ꯑꯩꯈꯣꯏꯒꯤ ꯍꯔꯥꯎꯕ ꯐꯣꯡꯗꯣꯛꯄꯗ ꯈꯤꯇꯪ ꯀꯟꯇ꯭ꯔꯣꯜ ꯇꯧꯕꯤꯌꯨ꯫ ꯀꯥ ꯍꯦꯟꯅ ꯑꯩꯈꯣꯏꯒꯤꯁꯦ ꯂꯩꯄꯥꯛꯁꯦ ꯁꯥꯟꯇꯤ ꯂꯩꯇ꯭ꯔꯤꯕꯅꯤꯅꯀꯣ, ꯁꯤꯃꯇꯪ ꯇꯧꯕꯤꯌꯨ꯫ ꯑꯗꯨꯒ ꯒ꯭ꯔꯥꯁꯔꯨꯠ ꯃꯨꯚꯃꯦꯟꯗꯗꯤ ꯑꯩꯈꯣꯏꯒꯤ ꯄꯟꯆꯥꯌꯇꯤ ꯔꯥꯖꯒꯤꯒ ꯂꯥꯛꯏꯕ ꯃꯨꯚꯃꯦꯟꯒꯤꯁꯨ ꯃꯌꯥꯝ ꯇꯥꯕꯤꯔꯝꯒꯅꯤ꯫ ꯑꯩꯈꯣꯏꯒꯤ ꯄꯟꯆꯥꯌꯇꯤ ꯔꯥꯖ, ꯑꯩꯈꯣꯏꯒꯤ ꯀꯔꯤ, ꯑꯩꯈꯣꯏꯒꯤ ꯖꯤꯂꯥ ꯄꯔꯤꯁꯠꯀꯤ ꯀꯥꯡꯕꯨ ꯀꯔꯤ ꯀꯔꯥ ꯂꯩꯕꯁꯦ, ꯃꯣꯏꯁꯤ ꯑꯩꯈꯣꯏꯒꯤꯁꯦ, ꯁꯤꯒꯨꯝꯕꯁꯦ ꯑꯩꯈꯣꯏ ꯒ꯭ꯔꯥꯁꯔꯨꯠ ꯑꯩꯈꯣꯏ ꯁ꯭ꯇ꯭ꯔꯦꯡꯊꯟ ꯇꯧꯕ ꯑꯃ ꯆꯪꯉꯤ꯫ ꯁꯤꯒꯤ ꯒ꯭ꯔꯥꯁꯔꯨꯠ ꯂꯦꯚꯦꯜꯒꯤ ꯋꯥꯔꯀꯔꯁꯤꯡꯁꯤꯗ ꯏꯟꯖꯁꯇꯤꯁ ꯇꯧꯕ ꯈꯣꯠꯄ, ꯅꯠꯇ꯭ꯔꯒ ꯅꯍꯥꯔꯣꯟꯗ ꯈ꯭ꯋꯥꯏꯗꯒꯤ ꯃꯔꯨꯑꯣꯏꯕ ꯐ꯭ꯔꯤꯗꯝ ꯑꯣꯐ ꯑꯦꯛꯁꯄ꯭ꯔꯦꯁꯟ꯫ ꯑꯩ ꯇꯁꯦꯡꯅ ꯑꯩ ꯉꯁꯤ ꯍꯥꯏꯖꯔꯤꯁꯤꯅꯤ ꯄ꯭ꯔꯦꯁꯀꯤ ꯏꯆꯤꯟ ꯏꯅꯥꯎꯁꯤꯡꯗ, ꯑꯩꯈꯣꯏꯒꯤ ꯄ꯭ꯔꯦꯁꯀꯤ ꯏꯆꯤꯟ ꯏꯅꯥꯎ ꯊꯧꯅꯥ ꯈꯔ ꯈꯔ ꯐꯕꯤꯌꯨ꯫ ꯁꯔꯀꯥꯔꯗ ꯍꯪꯕ ꯉꯝꯕꯒꯤ ꯒꯠ ꯂꯩꯕꯤꯌꯨ꯫ ꯑꯗꯨꯒ ꯑꯩꯁꯨ ꯉꯁꯤꯗꯤ ꯃꯤꯌꯥꯝꯒꯤ ꯔꯤꯄ꯭ꯔꯖꯦꯟꯇꯦꯇꯤꯚ ꯑꯣꯏꯔꯕꯅꯤꯅ ꯑꯩꯉꯣꯟꯗ ꯍꯪꯅꯤꯡꯕ ꯍꯪꯕꯤꯌꯨ, ꯀꯔꯤꯒꯨꯝꯕ ꯂꯦꯖꯤꯇꯤꯃꯦꯠꯂꯤ ꯑꯣꯏꯅ ꯍꯪꯒꯗꯕ ꯀꯣꯏꯁꯟ ꯍꯪꯕꯤꯌꯨ꯫ ꯑꯩꯅ ꯁꯣꯝꯗ ꯀꯩꯁꯨ FIR ꯄꯥꯟꯗꯅ ꯖꯦꯜꯗ ꯊꯥꯒꯅꯦꯅ ꯇꯧꯔꯛꯀꯗꯕ ꯋꯥ ꯂꯩꯇꯦ꯫ ꯑꯗꯨꯒ ꯄ꯭ꯔꯦꯁꯁꯤꯡꯁꯤꯁꯨ ꯑꯦꯛꯇꯤꯚ ꯔꯣꯜ ꯂꯧꯔꯒ ꯃꯁꯤꯒꯤ ꯑꯩꯈꯣꯏꯒꯤ ꯀꯣꯏꯁꯟ ꯍꯪꯕꯒꯤ ꯍꯦꯕꯤꯠꯁꯦ ꯑꯩꯈꯣꯏ ꯃꯅꯤꯄꯨꯔꯗ ꯍꯪꯕ ꯉꯝꯗꯕꯒꯤ ꯑꯃ ꯂꯩꯔꯤꯕꯁꯦ, ꯄ꯭ꯔꯦꯁꯀꯤ ꯏꯆꯤꯟ ꯏꯅꯥꯎꯁꯤꯡꯅ ꯃꯗꯨꯒꯤ ꯁ꯭ꯄꯤꯔꯤꯠꯁꯦ ꯌꯥꯎꯔꯒ ꯑꯩꯈꯣꯏꯒꯤ ꯑꯅꯧꯕ ꯃꯅꯤꯄꯨꯔ ꯁꯦꯝꯕꯗ ꯁꯔꯨꯛ ꯌꯥꯕꯤꯌꯨ ꯍꯥꯏꯕꯁꯦ ꯑꯄꯤꯜ ꯇꯧꯖꯒꯦ꯫